ꯗꯤꯐ꯭ꯔꯦꯟꯁ ꯑꯣꯄꯤꯅꯤꯌꯟ ꯃꯌꯥꯝ ꯑꯃꯗꯤ ꯂꯩꯔꯅꯤꯀꯣ꯫ ꯑꯗꯣ ꯑꯩ ꯋꯥꯈꯜꯗꯗꯤ ꯀ꯭ꯂꯣꯖ ꯇꯧꯕ ꯀꯩꯁꯨ ꯀꯥꯏꯗꯦꯅ ꯈꯜꯂꯦ꯫ ꯀ꯭ꯂꯣꯖ ꯑꯗꯨꯝ ꯇꯧ꯫ ꯀ꯭ꯂꯣꯖ ꯇꯧꯕꯗ ꯀꯩꯁꯨ ꯃꯥꯡꯖꯗꯦꯕ꯫ ꯁꯝꯅ ꯍꯥꯏꯔꯕꯗ ꯑꯩꯈꯣꯏ ꯁꯤꯁꯦ ꯀꯩ ꯍꯥꯏꯇꯥꯔꯦꯀꯣ, ꯁꯤ ꯁꯨꯃꯥꯏꯅ ꯁꯤ ꯑꯃꯨꯛ ꯍꯥꯡꯇꯣꯛꯑꯦ, ꯑꯗꯨꯗꯒꯤ ꯑꯁꯤ ꯍꯥꯡꯇꯣꯛꯑꯦ, ꯑꯁꯤ ꯍꯥꯡꯇꯣꯛꯑꯦ, ꯐꯦꯁꯕꯨꯛꯄꯨ ꯍꯥꯡꯉꯦ, ꯑꯗꯨꯗꯒꯤ ꯑꯩꯁꯤ ꯁꯦꯠꯇꯤꯡꯁ ꯍꯥꯡꯉꯦꯅ ꯈꯜꯂꯣꯕ꯫ ꯑꯗ ꯁꯤ ꯃꯌꯥꯝꯁꯦ ꯁꯨꯃꯥꯏꯅ ꯂꯩꯕꯁꯦ, ꯁꯤ ꯍꯩꯅꯕꯤ ꯑꯃꯁꯨ ꯂꯩꯕꯩ ꯀ꯭ꯂꯣꯖ ꯇꯧꯕ ꯑꯃ ꯂꯩꯌꯦꯕꯀꯣ꯫ ꯑꯗꯣ ꯃꯁꯤ ꯀ꯭ꯂꯣꯖ ꯇꯧꯗ꯭ꯔꯒꯗꯤꯀꯣ, ꯁꯤꯒꯤ ꯐꯣꯟꯁꯤꯒꯤꯗꯤ ꯖꯁ 2 GB RAM ꯑꯣꯏꯕꯅꯤꯅ ꯃꯦꯅꯦꯖꯃꯦꯟ ꯇꯧꯔꯒꯁꯨ ꯍꯣꯏ, ꯇꯧꯗ꯭ꯔꯒꯗꯤ ꯁꯤ ꯁꯝꯅ ꯍꯥꯏꯔꯕꯗ ꯑꯩꯅ ꯁꯤ ꯐꯦꯁꯕꯨꯛꯁꯦ ꯁꯤ ꯇꯧꯔꯀꯥꯟꯗ ꯁꯤ ꯊꯨꯅ ꯍꯥꯡꯉꯦꯅ ꯍꯥꯏꯕꯅꯦꯕ꯫ ꯑꯗꯣ ꯀ꯭ꯂꯣꯖ ꯇꯧꯕꯒꯤ ꯀꯥꯟꯅꯕ ꯍꯥꯏꯕꯅꯤꯀꯣ ꯐ꯭ꯔꯦꯟ꯫ ꯀꯩ ꯍꯥꯏꯁꯤꯒꯦ, ꯑꯩꯈꯣꯏꯒꯤ ꯁꯨꯃꯥꯏꯅ ꯇꯧꯕꯁꯤꯗ ꯑꯃꯨꯛ ꯕꯦꯇ꯭ꯔꯤ ꯈꯔ ꯆꯥꯏꯌꯦꯅ ꯍꯥꯏꯌꯦꯕꯀꯣ, ꯀ꯭ꯂꯣꯖ ꯇꯧꯔꯒꯗꯤ꯫ ꯁꯤꯗꯗꯤ ꯑꯗꯨꯝ ꯃꯦꯅꯦꯖ, ꯍꯣꯏ, ꯑꯦꯄꯜꯅ ꯍꯥꯏ ꯇꯧꯒꯅꯣꯅ ꯑꯗꯣ ꯍꯥꯏꯖꯕ ꯋꯥꯅꯦꯕ꯫ ꯁꯤ ꯃꯌꯥꯝ ꯍꯥꯡ ꯂꯩꯔꯀꯥꯟꯗ ꯅꯣꯏ ꯑꯗꯨꯝ ꯈꯦꯠꯅꯕ ꯈꯪꯉꯛꯀꯅꯤ꯫ ꯃꯌꯥꯝ ꯑꯃ ꯍꯥꯡꯉꯣ, ꯁꯤꯗꯗꯤ ꯌꯥꯝꯕꯨ ꯌꯥꯝꯗ꯭ꯔꯦꯅꯀꯣ꯫ ꯃꯌꯥꯝ ꯍꯥꯡꯉꯀꯥꯟꯗ ꯀꯩꯗꯧꯒꯦ ꯍꯥꯏꯕꯗꯅꯦꯀꯣ ꯐ꯭ꯔꯦꯟ, ꯀꯩꯗꯧꯒꯦ ꯍꯥꯏꯕꯗ ꯑꯩꯈꯣꯏꯒꯤ, ꯀꯔꯤꯒꯤ, ꯐꯦꯁꯕꯨꯛꯇꯒ ꯚꯤꯗꯤꯑꯣ ꯌꯦꯡꯕꯗ ꯆꯞꯄꯛꯀꯅꯦꯕ꯫ ꯅꯣꯏ ꯑꯗꯨꯝ ꯈꯪꯉꯛꯀꯅꯤ꯫ ꯁꯨꯝ ꯚꯤꯗꯤꯑꯣ ꯌꯦꯡꯕꯗ, ꯚꯤꯗꯤꯑꯣꯕꯨꯗꯤ ꯑꯩꯈꯣꯏ ꯐꯥꯏꯜ ꯌꯥꯝ ꯌꯥꯎꯁꯜꯂ ꯂꯩꯕꯩꯅꯤꯀꯣ, ꯑꯗꯨꯕꯨꯗꯤꯀꯣ꯫ ꯐꯥꯏꯜꯒꯨꯝꯕ ꯁꯨꯝ ꯃꯌꯥꯝꯕꯨꯗꯤ ꯌꯥꯎꯁꯜꯂ ꯂꯩꯕꯒꯤꯕꯨꯗꯤ ꯑꯣꯏꯔꯅꯤ꯫ ꯑꯗꯨ ꯆꯞ ꯃꯥꯟꯅꯅ ꯑꯩꯈꯣꯏꯒꯤ ꯀꯩꯅꯣꯗꯁꯨ ꯍꯥꯏꯇꯥꯔꯦ, ꯁꯤ ꯀꯔꯤ, ꯁꯝꯅ ꯍꯥꯏꯔꯕꯗ ꯑꯩ ꯁꯤ ꯏꯟꯁꯇꯥꯒ꯭ꯔꯥꯝꯗ 1.6 GBꯒ ꯍꯥꯏꯁꯦ ꯌꯦꯡꯉꯨꯅꯦ, ꯁꯤ ꯑꯩ ꯁꯤ ꯌꯨꯇ꯭ꯌꯨꯕ ꯍꯥꯏꯁꯦ ꯑꯩ ꯐꯥꯏꯜ ꯄꯣꯠ ꯍꯥꯞꯆꯤꯟ ꯃꯥꯟꯅꯩ ꯑꯩꯈꯣꯏ ꯁꯤꯗꯁꯨ, ꯑꯗꯒꯤ ꯁꯤ ꯀ꯭ꯔꯣꯝ ꯑꯣꯏꯔꯣ, ꯑꯗꯒꯤ ꯑꯃ ꯑꯣꯏꯔꯣꯀꯣ, ꯁꯤ ꯃꯌꯥꯝꯁꯤꯁꯨ ꯑꯩꯈꯣꯏꯅ ꯁꯨꯃꯥꯏꯅ ꯇꯧꯔꯁꯤ, ꯁꯤ ꯀ꯭ꯂꯣꯖ ꯑꯣꯜ ꯍꯥꯏꯁꯦ ꯁꯤ ꯇꯧꯕꯗ ꯀꯩꯁꯨ ꯃꯥꯡꯖꯗꯦ, ꯑꯗꯨꯝ ꯇꯧꯕꯤꯌꯨ꯫ ꯃꯁꯤ ꯑꯩꯈꯣꯏ ꯀꯩ ꯍꯥꯏꯇꯥꯔꯦ, ꯃꯁꯤꯁꯦ ꯑꯗꯨꯝ ꯍꯩꯅꯕꯤ ꯑꯃꯁꯨ ꯑꯣꯏꯕꯅꯦ, ꯅꯣꯏ ꯑꯣꯞꯁꯦꯁꯤꯞ ꯑꯣꯏꯕ ꯑꯃꯁꯨ ꯂꯩꯗꯅꯀꯣ, ꯍꯥꯏꯅ ꯀ꯭ꯂꯣꯖ ꯇꯧꯕꯁꯦ꯫ ꯑꯩ ꯇꯧꯕ꯭ꯔꯥ? ꯑꯩ ꯑꯗꯨꯝ ꯇꯧꯏ, ꯁꯤ ꯐꯣꯟꯁꯤꯗꯁꯨ ꯇꯧꯏ, ꯃꯁꯤꯗꯁꯨ ꯑꯗꯨꯝ ꯇꯧꯋꯦꯕ꯫ ꯑꯗꯣ ꯃꯁꯤ ꯇꯧꯔꯤꯁꯦ ꯀꯩꯅꯣ ꯍꯥꯏꯕꯅꯦ, ꯑꯗꯣ ꯑꯩꯒꯤ ꯑꯣꯄꯤꯅꯤꯌꯟꯗꯗꯤ ꯃꯁꯤꯁꯦ ꯑꯗꯨꯝ ꯍꯩꯅꯕꯤ ꯑꯃꯁꯨ ꯂꯩꯔꯦꯀꯣ꯫ ꯇꯧꯔꯨꯅꯨꯕꯨꯗꯤ ꯍꯥꯏꯕꯅꯦ ꯃꯤ ꯃꯤ ꯑꯣꯄꯤꯅꯤꯌꯟ, ꯑꯗꯣ ꯅꯣꯏꯗꯤ ꯀꯃꯥꯏꯅ ꯇꯧꯒꯦ? ꯑꯩꯗꯤ ꯑꯗꯨꯝ ꯇꯧꯋꯦ꯫ ꯁꯨꯃꯥꯏꯅ ꯇꯧꯔꯒꯅ ꯑꯩ ꯑꯗꯨꯝ ꯍꯩꯅꯕꯤ ꯑꯃ ꯑꯣꯏꯅꯀꯣ ꯑꯗꯨꯝ ꯀ꯭ꯂꯣꯖ ꯇꯧꯋꯦ꯫ ꯑꯗꯨ ꯌꯥꯝꯅꯁꯨ ꯍꯥꯡꯗꯦꯗ, ꯀꯩꯗꯧꯗꯣꯏꯅꯣ ꯁꯨꯝ ꯍꯥꯡ ꯂꯩꯔꯒꯀꯣ꯫ ꯑꯗꯨꯅ ꯌꯥꯝ ꯍꯥꯡꯕꯩꯁꯨ ꯗꯔꯀꯥꯔꯕꯨꯗꯤ ꯑꯣꯏꯕꯕꯨꯗꯤ ꯅꯠꯇꯦꯗꯅꯀꯣ꯫ ꯑꯗꯨꯅꯦ ꯐ꯭ꯔꯦꯟ, ꯍꯣꯏ, ꯅꯣꯏ ꯁꯤ, ꯑꯩ ꯁꯤꯐꯧ ꯁꯤꯖꯤꯟꯅꯗꯦ ꯃꯁꯤꯁꯦ꯫ ꯃꯁꯤꯁꯦ ꯀꯩꯁꯨ ꯁꯤꯖꯤꯟꯅꯗꯦꯕ꯫ ꯌꯥꯔꯦ ꯐ꯭ꯔꯦꯟ, ꯐꯔꯦ, ꯂꯣꯏꯁꯤꯟꯖꯔꯒꯦ꯫